ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯀ꯭ꯔꯥꯏꯝ ꯑꯞꯗꯦꯠ 34ꯁꯨꯕ ꯇꯥꯡꯀꯛ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯔꯤ ꯑꯃꯗꯤ ꯀꯣꯛꯅꯣꯅ ꯈꯨꯔꯨꯝꯖꯔꯤ꯫ ꯉꯁꯤꯒꯤ ꯗꯥꯏꯃꯟ ꯔꯦꯗꯤꯑꯣꯒꯤ ꯀ꯭ꯔꯥꯏꯝ ꯑꯞꯗꯦꯠ ꯑꯩꯈꯣꯏꯒꯤ ꯇꯥꯡ 17, ꯐꯦꯕ꯭ꯔꯨꯋꯥꯔꯤꯒꯤ ꯇꯥꯡ 17ꯇ ꯊꯣꯛꯈꯤꯕ ꯎꯅꯥꯎꯒꯤ ꯕꯥꯕꯨꯔꯥꯍꯥ ꯒꯥꯎ, ꯎꯅꯥꯎ, ꯕꯥꯕꯨꯔꯥꯍꯥ ꯍꯥꯏꯅ ꯈꯪꯅꯕ ꯎꯠꯇꯔ ꯄ꯭ꯔꯗꯦꯁꯇ ꯊꯣꯛꯈꯤꯕ, ꯇꯥꯡ 17, ꯐꯦꯕ꯭ꯔꯨꯋꯥꯔꯤꯒꯤ ꯇꯥꯡ 7ꯇ ꯊꯣꯛꯈꯤꯕ ꯑꯗꯨꯒꯨꯝꯕ ꯌꯥꯝ ꯅꯨꯡꯉꯥꯏꯇꯕ, ꯂꯥꯏꯕꯛ ꯊꯤꯕ ꯊꯧꯗꯣꯛ ꯑꯃ ꯍꯥꯏꯇꯥꯔꯦ꯫ ꯍꯧꯖꯤꯛꯁꯤ ꯃꯁꯤꯅ ꯑꯩꯈꯣꯏꯒꯤ ꯇꯣꯄꯤꯛꯁꯤ ꯑꯌꯥꯝꯕ ꯆꯦꯅꯦꯜꯁꯤꯡꯗ, ꯅ꯭ꯌꯨꯁ ꯆꯦꯅꯦꯜꯁꯤꯡꯗꯁꯨ ꯏꯟꯗꯤꯌꯥꯒꯤ ꯑꯣꯏꯅ ꯌꯥꯝ ꯀꯟꯅ ꯉꯥꯡꯅꯔꯤꯕ꯫ ꯑꯗꯣ ꯃꯇꯧ ꯀꯔꯝꯅ ꯊꯣꯛꯂꯤꯕ ꯍꯥꯏꯕꯁꯤ ꯑꯁꯦꯡꯕꯁꯤ ꯍꯧꯖꯤꯛ ꯍꯧꯖꯤꯛ ꯈꯪꯕ ꯉꯝꯗ꯭ꯔꯤ꯫ ꯑꯗꯨꯒ ꯅꯨꯄꯤ ꯃꯆꯥ ꯑꯁꯤ ꯆꯍꯤ 13, ꯑꯗꯨꯒ ꯆꯍꯤ 14, ꯑꯃꯅ ꯆꯍꯤ 17, ꯅꯨꯄꯤ ꯃꯆꯥ ꯑꯍꯨꯝꯈꯛ ꯑꯩꯈꯣꯏꯒꯤ, ꯃꯈꯣꯏꯒꯤ ꯐꯥꯝ ꯑꯆꯧꯕ, ꯑꯩꯈꯣꯏꯒꯤ ꯃꯅꯥ ꯃꯁꯤꯡ ꯊꯥꯕ ꯍꯥꯏꯇꯥꯔꯦ, ꯃꯌꯥꯝꯅ ꯍꯦꯟꯅ ꯈꯪꯕꯤꯔꯦ, ꯃꯄꯥꯟ ꯂꯝꯗꯗꯤ ꯃꯅꯥ ꯃꯁꯤꯡ ꯊꯥꯕ ꯑꯆꯧ ꯑꯆꯧꯕ ꯂꯧꯕꯨꯛ ꯂꯝꯍꯥꯡꯁꯤꯡ ꯂꯩꯕ꯫ ꯄꯨꯡ 3ꯃꯨꯛ ꯇꯥꯔꯛꯄꯗ ꯃꯈꯣꯏ ꯑꯍꯨꯝꯁꯦ ꯃꯈꯨꯠꯇ ꯊꯥꯡꯒꯣꯟ, ꯊꯥꯡ, ꯀꯔꯤ ꯀꯔꯤ ꯄꯥꯏꯔꯒ ꯏꯃꯨꯡ ꯃꯅꯨꯡꯗ ꯑꯩꯈꯣꯏꯒꯤ ꯁꯥ ꯁꯟꯅ ꯆꯥꯅꯅꯕ ꯑꯩꯈꯣꯏꯒꯤ ꯃꯆꯤꯟꯖꯥꯛ ꯊꯤꯕ ꯆꯠꯈꯤꯕꯅꯤ꯫ ꯑꯗꯨꯕꯨ ꯃꯆꯤꯟꯖꯥꯛ ꯊꯤꯕ ꯆꯠꯈꯤꯕꯁꯤꯡ ꯑꯁꯤ ꯄꯨꯡ 3ꯗꯒꯤ ꯍꯜꯂꯛꯇꯕ, ꯑꯗꯨꯒ ꯄꯨꯡ 6, 5, 6 ꯇꯥꯁꯜꯂꯛꯄꯗ ꯏꯃꯨꯡꯒꯤ ꯃꯤꯈꯩꯅ, "ꯃꯣꯏ ꯑꯉꯥꯡꯈꯩꯗꯤ ꯀꯗꯥꯏ ꯆꯠꯈ꯭ꯔꯦ ꯈꯣꯠꯈ꯭ꯔꯦꯅ" ꯍꯥꯏ ꯀꯥꯟꯗ, ꯑꯗꯨꯒ ꯁꯖꯤꯛ ꯐꯥꯟꯕ ꯆꯠꯈꯤꯕꯅꯤ, ꯑꯗꯣ ꯍꯧꯖꯤꯛ ꯐꯥꯎꯕ ꯂꯥꯛꯇ꯭ꯔꯤꯗꯤ ꯀꯃꯥꯏꯅ ꯇꯧꯔꯤꯅꯣꯅ ꯁꯨꯝ ꯊꯤꯒꯠꯅꯔꯦ꯫ ꯑꯗꯨꯒ ꯃꯊꯪ ꯃꯊꯪ ꯁꯨꯝ ꯊꯤꯔꯛꯄꯗ ꯃꯣꯏꯁꯦ ꯊꯤ ꯈꯪꯗ꯭ꯔꯦ꯫ ꯈꯨꯡꯒꯪꯒꯤ ꯃꯈꯣꯏꯒꯤ ꯂꯩꯔꯤꯕ ꯍꯧꯖꯤꯛꯀꯤ ꯕꯥꯕꯨꯔꯥꯍꯥ ꯒꯥꯎꯒꯤ ꯂꯩꯔꯤꯕ ꯃꯤꯁꯤꯡꯁꯤꯅ ꯍꯥꯏꯔꯛꯄꯗ, "ꯃꯈꯣꯏꯗꯨ ꯀꯩꯅꯣꯗ ꯆꯠꯈꯤꯕꯅꯤ, ꯑꯩꯈꯣꯏꯒꯤ ꯄꯨꯡ 3ꯃꯨꯛ ꯇꯥꯕꯗ ꯃꯅꯥ ꯃꯁꯤꯡ ꯍꯧꯖꯤꯛꯀꯤ ꯁꯖꯤꯛ ꯐꯥꯟꯕꯗꯨ ꯆꯠꯈꯤꯕꯅꯤ" ꯍꯥꯏꯕ ꯋꯥꯐꯝꯁꯦ ꯍꯥꯏꯅꯔꯛꯈꯤ꯫ ꯑꯗꯣ ꯃꯈꯣꯏꯅ ꯆꯠꯈꯤꯕ ꯂꯝꯕꯤꯗꯨꯗ ꯊꯤꯕ ꯍꯧꯔꯛꯈꯤ꯫ ꯑꯁꯨꯝꯅ ꯃꯈꯣꯏ ꯊꯤꯔꯛꯄꯁꯤꯗ ꯃꯈꯣꯏꯒꯤ ꯈꯣꯡꯒꯨꯜ ꯂꯤꯔꯛꯄ ꯃꯇꯝꯗ ꯑꯉꯥꯡꯁꯤꯡꯁꯤ ꯊꯤꯕ ꯐꯪꯗ꯭ꯔꯦ꯫ ꯄꯨꯡ 6 ꯇꯥꯁꯤꯜꯂꯛꯈ꯭ꯔꯦ꯫ ꯄꯨꯡ 6 ꯇꯥꯕ ꯃꯇꯨꯡꯗ ꯑꯩꯈꯣꯏꯒꯤ ꯀꯣꯟꯊꯪꯗ ꯏꯃꯨꯡ ꯃꯅꯨꯡꯒꯤ ꯃꯤꯁꯤꯡꯗ ꯃꯤꯑꯣꯏ ꯑꯃꯅ ꯄꯥꯎ ꯄꯤꯔꯦ, ꯑꯊꯦꯡꯕꯗ ꯅꯨꯃꯤꯗꯥꯡ ꯄꯨꯡ 7ꯃꯨꯛ ꯇꯥꯕꯗ, "ꯅꯈꯣꯏꯒꯤ ꯅꯆꯥ ꯅꯨꯄꯤ ꯑꯍꯨꯝꯗꯣ ꯑꯩꯈꯣꯏꯒꯤ ꯃꯅꯥ ꯃꯁꯤꯡ ꯍꯪꯒꯥꯝ, ꯑꯩꯈꯣꯏꯒꯤ ꯂꯦꯞ ꯍꯦꯟꯅ ꯋꯥꯡꯕ ꯍꯪꯒꯥꯝ ꯍꯥꯏꯇꯥꯔꯦ, ꯑꯗꯨꯒ ꯍꯧꯕ ꯃꯐꯝ ꯑꯃꯗ ꯃꯈꯣꯏꯁꯦ ꯄꯨꯂꯞ ꯂꯣꯟꯁꯤꯟꯅꯔꯒ ꯃꯊꯛ ꯃꯈꯥ ꯂꯣꯟꯁꯤꯟꯅꯔꯒ ꯁꯨꯃꯥꯏꯅ ꯃꯈꯣꯏ ꯑꯍꯨꯝꯁꯦ ꯂꯣꯟꯁꯤꯟꯅꯔ ꯊꯝꯃꯝꯃꯤ꯫ ꯑꯗꯨ ꯃꯈꯣꯏꯅ ꯍꯥꯏ ꯀꯥꯟꯗ ꯃꯈꯨꯠꯁꯤ ꯃꯁꯥꯒꯤ ꯆꯨꯅꯤꯗꯨꯅ ꯃꯉꯛꯁꯝꯗ ꯁꯨꯃꯥꯏꯅ ꯔꯥꯎꯟ ꯌꯦꯠꯂ ꯃꯈꯨꯠꯁꯤ ꯁꯨꯃꯥꯏꯅ ꯄꯨꯜꯂꯒ, ꯑꯃꯒ ꯑꯃꯒ ꯂꯣꯡꯈꯠꯅꯔꯒ ꯍꯥꯏꯇꯥꯔꯦ, ꯁꯨꯃꯥꯏꯅ ꯃꯈꯣꯏꯁꯤ ꯂꯩꯔꯦ ꯍꯥꯏꯕ ꯄꯥꯎ ꯍꯥꯏꯔꯛꯈꯤ꯫ ꯑꯗꯨꯒ ꯃꯤ ꯃꯌꯥꯝ ꯑꯣꯝꯁꯤꯟꯅꯔꯛꯈꯤ꯫ ꯑꯗꯨꯒ ꯅꯨꯃꯤꯗꯥꯡꯒꯤ ꯃꯇꯝ ꯑꯣꯏꯕꯅꯤꯅ ꯏꯃꯨꯡ ꯃꯅꯨꯡ ꯆꯠꯄ ꯀꯥꯟꯗꯗꯤ ꯃꯈꯨꯠꯁꯤ ꯁꯨꯃꯥꯏꯅ ꯄꯨꯜꯂꯝꯕꯗꯨ ꯄꯨꯜꯂꯝꯗ꯭ꯔꯦ ꯑꯃꯨꯛ ꯍꯥꯏꯔꯦ꯫ ꯍꯥꯏꯕꯗꯤ ꯂꯧꯊꯣꯛꯈꯤꯕꯒꯨꯝꯕ ꯃꯌꯥꯝꯅ ꯃꯁꯥꯗꯨ ꯂꯣꯟꯖꯟꯅꯕꯗꯨꯗ ꯊꯥꯡꯇꯣꯛꯅꯔꯒ ꯑꯃꯨꯛ ꯊꯝꯕꯖꯥꯠꯅꯤ꯫ ꯑꯁꯦꯡꯕꯗꯤ ꯄꯨꯜꯂꯝꯕ꯭ꯔꯥ ꯄꯨꯜꯂꯝꯗꯕ꯭ꯔꯥ ꯍꯥꯏꯕꯁꯤ ꯍꯧꯖꯤꯛ ꯏꯃꯨꯡ ꯃꯅꯨꯡꯅ ꯍꯥꯏꯕꯒ ꯑꯗꯒꯤ ꯀꯩꯅꯣꯅ ꯍꯥꯏꯕꯁꯤꯒ ꯃꯥꯟꯅꯗ꯭ꯔꯤ ꯍꯧꯖꯤꯛꯁꯨ꯫ ꯑꯗꯨꯕꯨ ꯑꯃ ꯑꯣꯏꯔꯦ ꯑꯃ ꯑꯣꯏꯔꯦ, ꯅꯨꯄꯤ ꯃꯆꯥ ꯑꯍꯨꯝ ꯁꯖꯤꯛ ꯐꯥꯟꯕ ꯆꯠꯈꯤꯕꯗ ꯃꯈꯣꯏ ꯑꯍꯨꯝꯁꯤ ꯑꯅꯤ ꯑꯃꯅ ꯌꯥꯝꯅ ꯃꯑꯣꯡ ꯆꯥꯗꯕ ꯃꯑꯣꯡꯗ ꯂꯩꯔꯝꯃꯦ, ꯍꯥꯏꯕꯗꯤ ꯃꯌꯥꯗ ꯀꯣꯡꯒꯣꯟ ꯀꯥꯔꯝꯃꯦ, ꯑꯗꯨꯒ ꯑꯇꯣꯞꯄ ꯃꯁꯥꯗ ꯏꯟꯖꯨꯔꯤ ꯂꯩꯇꯦ꯫ ꯑꯃꯅ ꯈꯔ ꯐꯤꯕꯝ ꯃꯌꯥꯝ, ꯃꯣꯏ ꯑꯍꯨꯝꯗꯨ ꯃꯅꯨꯡꯗ ꯑꯃꯅ ꯈꯤꯇꯪ ꯐꯕ꯫ ꯃꯃꯩꯊꯪꯗ ꯍꯣꯁꯄꯤꯇꯥꯜꯗ ꯄꯨꯔꯦ, ꯀꯥꯟꯄꯨꯔꯒꯤ ꯍꯣꯁꯄꯤꯇꯥꯜꯗ ꯃꯌꯥꯝꯅ ꯄꯨꯈꯠꯂꯦ꯫ ꯑꯊꯦꯡꯕꯗ ꯅꯨꯃꯤꯗꯥꯡꯗ ꯄꯨꯈꯠꯀꯥꯟꯗ ꯅꯨꯄꯤ ꯃꯆꯥ ꯑꯅꯤꯗꯤ ꯗꯣꯛꯇꯔꯅ ꯁꯤꯔꯦ, ꯃꯈꯣꯏ ꯍꯣꯁꯄꯤꯇꯥꯜ ꯌꯧꯕꯗ ꯁꯤꯔꯦ ꯍꯥꯏꯅ ꯂꯥꯎꯊꯣꯔꯛꯑꯦ꯫ ꯑꯗꯨꯒ ꯅꯨꯄꯤ ꯃꯆꯥ ꯑꯃꯗꯤ ꯃꯍꯥꯛ ꯍꯤꯡꯉꯦ꯫ ꯍꯤꯡꯉꯤꯁꯤ ꯃꯔꯣꯟ ꯃꯔꯤ ꯊꯣꯛꯇꯦ, ꯑꯟꯀꯟꯁꯤꯌꯁꯅꯤ ꯍꯧꯖꯤꯛꯁꯨ꯫ ꯑꯗꯨꯒ ꯊꯧꯗꯣꯛꯁꯤ ꯀꯔꯝꯅ ꯊꯣꯛꯄꯅꯣ ꯍꯥꯏꯕꯁꯤ ꯍꯧꯖꯤꯛ ꯂꯩꯍꯧꯔꯤꯕ ꯅꯨꯄꯤ ꯃꯆꯥꯁꯤ ꯃꯥ ꯍꯤꯡꯕ ꯇꯥꯔꯒꯗꯤ, ꯊꯧꯗꯣꯛꯁꯤ ꯁꯨꯃꯥꯏꯅ ꯊꯣꯛꯄꯅꯤ, ꯁꯨꯃꯥꯏꯅ ꯊꯣꯛꯄꯅꯤ ꯍꯥꯏꯁꯦ ꯑꯁꯦꯡꯕ ꯈꯪꯒꯗꯧꯔꯤ꯫ ꯍꯧꯖꯤꯛꯀꯤ ꯊꯧꯗꯣꯛꯇꯨꯗ ꯑꯩꯈꯣꯏꯒꯤ ꯍꯪꯒꯥꯝ ꯌꯥꯝꯅ ꯍꯧꯕꯁꯤ ꯅꯩꯔꯒ ꯈꯔꯁꯨ ꯂꯩꯕꯒꯤ ꯃꯑꯣꯡꯁꯨ ꯇꯧꯏ꯫ ꯑꯗꯨꯒ ꯍꯧꯖꯤꯛꯁꯤ ꯑꯃꯨꯛ ꯂꯥꯛꯏꯕ ꯋꯥꯐꯝꯗꯤ, ꯅꯨꯄꯤ ꯃꯆꯥꯁꯤꯡ ꯑꯁꯤ ꯔꯦꯞ ꯆꯠꯊꯈꯤꯕ꯭ꯔꯥ? ꯃꯌꯥꯝꯅ ꯍꯪꯉꯤꯕ ꯋꯥꯐꯝꯁꯤ꯫ ꯄꯣꯁꯃꯣꯔꯇꯦꯝꯒꯤ ꯔꯤꯄꯣꯔꯠ ꯂꯥꯛꯑꯦ, ꯅꯍꯥꯟ ꯇꯥꯡ 17ꯇ ꯊꯣꯛꯄꯅꯤ꯫ ꯑꯗꯨꯒ ꯄꯥꯎꯁꯦ ꯑꯩꯅ ꯃꯤꯌꯥꯝꯗ ꯇꯝꯖꯒꯗꯕꯁꯤ, ꯄꯣꯁꯃꯣꯔꯇꯦꯝꯒꯤ ꯔꯤꯄꯣꯔꯠ ꯂꯥꯛꯇꯕꯁꯤꯅ ꯃꯤꯌꯥꯝꯗ ꯇꯝꯕꯗ ꯅꯨꯡꯉꯥꯏꯔꯣꯏꯅ ꯑꯗꯨꯃꯥꯏꯅ ꯈꯟꯖꯔꯀꯥꯟꯗ ꯍꯥꯏꯔꯤꯕꯁꯤꯒꯤ ꯈꯖꯤꯛꯇꯪ ꯊꯦꯡꯊꯅ ꯉꯁꯤ ꯁꯟꯗꯣꯛꯆꯕꯅꯤ ꯍꯥꯏꯔꯤꯕꯁꯦ꯫ ꯑꯗꯨꯒ ꯑꯞꯗꯦꯠ ꯑꯣꯏꯅ ꯃꯁꯤ ꯈꯖꯤꯛꯇꯪ ꯄꯤꯖꯒꯦ꯫ ꯍꯧꯖꯤꯛꯀꯤ ꯂꯩꯔꯤꯕ ꯋꯥꯐꯝꯁꯤꯗ ꯄꯣꯁꯃꯣꯔꯇꯦꯝꯗ ꯂꯥꯛꯄ ꯀꯥꯟꯗ ꯃꯈꯣꯏ ꯏꯖꯠ ꯃꯥꯡꯍꯟꯈꯤꯗꯦ ꯍꯥꯏꯕꯁꯦ ꯍꯥꯏꯔꯤ꯫ ꯃꯁꯤꯒꯤ ꯃꯊꯪꯗ ꯍꯨ ꯍꯥꯏꯇꯥꯔꯦ, ꯃꯣꯏꯁꯦ ꯄꯣꯏꯖꯟ ꯍꯨ ꯄꯤꯖꯔꯒ ꯍꯥꯠꯄꯅꯤ꯫ ꯌꯥꯝꯅ ꯉꯛꯂꯤꯕ ꯋꯥꯐꯝꯗꯤ, ꯍꯨ ꯄꯤꯖꯕꯁꯤ ꯃꯈꯣꯏꯅ ꯁꯤꯈꯤꯕꯁꯤꯒꯤ ꯃꯥꯡꯑꯣꯏꯅꯅ ꯄꯨꯡ 6ꯀꯤ ꯃꯃꯥꯡꯗ ꯄꯤꯖꯕꯅꯤ ꯍꯥꯏꯔꯤ꯫ ꯏꯃꯨꯡ ꯃꯅꯨꯡꯅꯗꯤ ꯄꯨꯡ 3ꯗꯒꯤ ꯊꯣꯛꯈꯤ ꯍꯥꯏꯔꯤ꯫ ꯂꯩꯀꯥꯏꯒꯤ ꯃꯤꯅ ꯊꯦꯡꯅꯔꯤꯅ ꯄꯨꯡ 7 ꯑꯗꯨꯋꯥꯏꯗꯅꯤ꯫ ꯑꯗꯨ ꯑꯣꯏꯔꯗꯤ ꯄꯨꯡ 3ꯗꯒꯤ ꯊꯣꯛꯈꯤꯕ ꯑꯣꯏꯔꯗꯤ ꯄꯨꯡ 3ꯗꯒꯤ ꯍꯨ ꯆꯥꯔ ꯊꯣꯛꯑꯦꯅ ꯈꯜꯂꯁꯤ꯫ 3ꯗꯒꯤ 4, 5, 6, 7, 8, 9, 9 ꯁ꯭ꯋꯥꯏꯗ ꯁꯤꯒꯅꯦꯕ꯫ ꯅꯠꯇ꯭ꯔꯒ ꯃꯈꯣꯏ ꯃꯤꯁꯦ ꯍꯨ ꯆꯥꯔ ꯃꯇꯨꯡꯗ ꯄꯨꯡ ꯀꯌꯥ ꯈꯣꯡꯅ ꯆꯠꯄ ꯌꯥꯒꯗꯒꯦ? ꯄꯨꯡ 1ꯗ ꯍꯨ ꯆꯥꯔꯦꯅ ꯈꯜꯂꯁꯤ꯫ ꯄꯨꯡ 1ꯗ ꯍꯨ ꯆꯥꯔꯒꯗꯤ 2, 3, 4, 5, 6, 7, ꯃꯣꯏ ꯁ꯭ꯋꯥꯏꯗ ꯁꯤꯕ ꯑꯣꯏꯒꯗꯧꯔꯤꯕ꯭ꯔꯥ? ꯑꯗꯨ ꯄꯨꯡ 2 ꯍꯨ ꯆꯥꯁꯜꯂꯒ ꯃꯤ ꯏꯔꯦꯝ ꯂꯦꯝꯅ ꯆꯠꯄꯗꯤ ꯌꯥꯔꯣꯏ꯫ ꯑꯗꯣ ꯂꯩꯀꯥꯏꯒꯤ ꯃꯤꯅ ꯍꯥꯏꯁꯦ ꯃꯈꯣꯏꯁꯤ ꯃꯈꯣꯏ ꯁꯥ ꯁꯟꯒꯤ ꯁꯟ ꯊꯥꯗꯣꯛꯄꯤ ꯈꯣꯠꯄꯤꯁꯦ ꯃꯣꯏꯗꯤ ꯆꯠꯅꯗ꯭ꯔꯕꯅꯤꯅ, ꯉꯁꯥꯏꯒꯤ ꯑꯆꯧꯕ ꯂꯧ ꯎꯅꯕ ꯉꯥꯛꯇꯅꯤꯅ, ꯐꯥꯔꯃꯔ ꯉꯥꯛꯇꯅꯤꯅ ꯍꯥꯏꯇꯥꯔꯦ꯫ ꯁꯣ, ꯏꯃꯨꯡ ꯃꯅꯨꯡꯗ ꯂꯩꯔꯤꯕ ꯁꯥ ꯁꯟꯁꯤꯡ ꯑꯁꯤꯒꯤ ꯆꯤꯟꯖꯥꯛ, ꯃꯆꯤꯟꯖꯥꯛ, ꯁꯖꯤꯛ ꯍꯥꯏꯇꯥꯔꯦ, ꯅꯨꯄꯤꯅ ꯑꯗꯨꯝ ꯏꯃꯨꯡꯒꯤ ꯅꯨꯄꯤ ꯑꯍꯨꯝ ꯊꯣꯛꯑꯒ ꯑꯗꯨꯝ ꯈꯔ ꯈꯔ ꯐꯥꯟꯕ ꯆꯠꯄꯖꯥꯠꯅꯤ꯫ ꯑꯗꯨꯕꯨ ꯈ꯭ꯋꯥꯏꯗꯒꯤ ꯍꯧꯖꯤꯛ ꯍꯪꯕ ꯌꯥꯕ ꯋꯥꯍꯪꯁꯤ, ꯍꯪꯒꯥꯝ ꯃꯔꯛ ꯑꯗꯨ ꯅꯩꯔꯒ ꯃꯈꯣꯏ ꯍꯧꯖꯤꯛꯀꯤ ꯄꯣꯠ ꯆꯩ ꯑꯇꯩ ꯊꯥꯔꯤ ꯃꯔꯛꯇꯨꯗ ꯁꯤꯔꯤꯕ ꯃꯐꯝꯗꯣ ꯁꯖꯤꯛ ꯍꯧꯗꯦꯕ꯫ ꯑꯗꯨꯅ ꯃꯈꯣꯏꯅ ꯃꯗꯨꯗꯩꯗ ꯁꯖꯤꯛ ꯐꯥꯟꯕꯁꯤ ꯃꯇꯧ ꯀꯔꯝꯅ ꯆꯪꯒꯗꯧꯔꯤꯕꯅꯣ ꯍꯥꯏꯕ ꯋꯥꯍꯪꯁꯤꯅꯤ꯫ ꯃꯔꯝꯗꯤ ꯃꯐꯝꯗꯨꯗ ꯁꯖꯤꯛ ꯍꯧꯗꯕ ꯃꯐꯝ ꯃꯣꯏꯅ ꯊꯥꯡꯒꯣꯜ ꯄꯥꯏꯔꯒ ꯁꯟꯒꯤ ꯁꯖꯤꯛ ꯊꯤꯕꯁꯤ ꯀꯔꯤꯒꯤ ꯆꯠꯀꯗꯧꯔꯤꯅꯣ? ꯑꯗꯣ ꯃꯈꯣꯏ ꯑꯍꯨꯝꯁꯤ ꯅꯨꯡꯇꯤꯒꯤ ꯍꯥꯏꯔꯤꯕ ꯄꯨꯡꯐꯝ ꯑꯃ ꯁꯤꯗꯩꯗ ꯑꯗꯨꯝ ꯃꯣꯏ ꯏꯃꯨꯡ ꯃꯅꯨꯡꯒꯤ ꯁꯥ ꯁꯟꯁꯤꯒꯤ ꯁꯖꯤꯛ ꯐꯥꯟꯕ ꯍꯦꯛ ꯍꯦꯛ ꯆꯠꯂꯤ ꯍꯥꯏꯕꯁꯤꯁꯨ ꯋꯥꯐꯝꯁꯤꯃ ꯂꯩꯀꯥꯏꯅꯁꯨ ꯐꯣꯡꯗꯣꯛꯂꯤ꯫ ꯑꯗꯨ ꯑꯣꯏꯔꯒꯗꯤ ꯍꯧꯖꯤꯛꯀꯤ ꯍꯧꯔꯤꯕ ꯍꯪꯒꯥꯝ ꯃꯔꯛꯇꯨꯗ ꯃꯇꯧ ꯀꯔꯝꯅ ꯃꯈꯣꯏ ꯁꯖꯤꯛ ꯐꯥꯟꯕ ꯆꯠꯂꯝꯒꯗꯧꯔꯤꯕꯅꯣ ꯍꯥꯏꯕ ꯋꯥꯐꯝꯁꯤꯅꯦꯕ ꯂꯥꯛꯏꯕ ꯋꯥꯐꯝꯁꯦ꯫ ꯑꯗꯨꯅ ꯍꯧꯖꯤꯛ ꯊꯣꯛꯏꯕ ꯋꯥꯐꯝꯗꯤ ꯅꯨꯄꯤ ꯃꯆꯥ ꯑꯍꯨꯝ ꯁꯖꯤꯛ ꯐꯥꯟꯕ ꯆꯠꯈ꯭ꯔꯒ ꯃꯐꯝ ꯑꯗꯨꯗ ꯍꯨ ꯆꯥꯔꯒ ꯃꯣꯏ ꯑꯍꯨꯝꯃꯛ ꯂꯣꯡꯉ ꯂꯣꯡꯉꯒ ꯂꯣꯡꯊꯣꯛ ꯀꯣꯡꯒꯣꯟ ꯀꯥꯔ ꯂꯩꯔꯝꯃꯦ꯫ ꯃꯈꯨꯠꯁꯨ ꯄꯨꯜꯂꯝꯃꯦ ꯍꯥꯏ, ꯄꯨꯜꯂꯝꯗꯦ ꯍꯥꯏ꯫ ꯑꯗꯨꯒ ꯄꯨꯜꯂꯒꯗꯤ ꯃꯈꯣꯏ ꯑꯍꯨꯝꯅ ꯄꯨꯟꯖꯕꯗꯤ ꯌꯥꯔꯔꯣꯏ꯫ ꯑꯗꯨ ꯑꯣꯏꯔꯗꯤ ꯀꯅꯥꯅ ꯄꯨꯜꯂꯤꯕꯅꯣ? ꯏꯃꯨꯡ ꯃꯅꯨꯡꯗ ꯍꯪꯀꯥꯟꯗ ꯃꯈꯣꯏꯒ ꯅꯨꯡꯉꯥꯏꯅꯗꯕ, ꯑꯗꯨꯒ ꯍꯧꯖꯤꯛꯀꯤ ꯂꯩꯔꯤꯕ ꯅꯨꯄꯤ ꯃꯆꯥ ꯑꯍꯨꯝꯁꯤꯒ ꯅꯨꯡꯁꯤꯅꯕ ꯑꯣꯔ ꯈꯪꯅꯕ, ꯃꯔꯨꯞ ꯃꯄꯥꯡ, ꯃꯈꯣꯏꯗ ꯌꯦꯡꯊꯤꯅꯕ ꯀꯔꯤꯒꯨꯝꯕ ꯑꯃꯠꯇ ꯂꯩꯇꯦ ꯍꯥꯏꯕꯁꯤꯅꯤ ꯏꯃꯨꯡ ꯃꯅꯨꯡꯅ꯫ ꯑꯗꯣ ꯏꯃꯨꯡ ꯃꯅꯨꯡꯅ ꯍꯥꯏꯔꯤ, CBIꯗ ꯊꯤꯕꯤꯌꯨ ꯍꯥꯏꯔꯤ꯫ ꯍꯧꯖꯤꯛ ꯄꯨꯂꯤꯁꯅ ꯊꯤꯔꯤꯕꯁꯤ ꯄꯦꯟꯗꯕ꯭ꯔꯥ ꯍꯥꯏꯁꯨ, ꯄꯨꯂꯤꯁꯅ ꯊꯤꯔꯤꯁꯨ ꯄꯦꯜꯂꯤ ꯍꯥꯏ꯫ ꯏꯃꯨꯡ ꯃꯅꯨꯡꯁꯤꯁꯨ ꯑꯗꯨꯝ ꯍꯧꯖꯤꯛꯁꯤ ꯃꯔꯤ ꯃꯈꯣꯡꯁꯦ ꯑꯗꯨꯝ ꯁꯝꯅꯗꯕ ꯊꯧꯗꯣꯛꯁꯤꯅ ꯊꯣꯛꯂꯛꯄꯁꯤꯅ꯫ ꯑꯗꯨꯕꯨ ꯑꯃ ꯑꯣꯏꯔꯦ, ꯑꯃ ꯑꯣꯏꯔꯦ, ꯍꯧꯖꯤꯛ ꯍꯣꯁꯄꯤꯇꯥꯜꯗ ꯂꯩꯔꯤꯕ ꯑꯉꯥꯡꯁꯦ, ꯅꯨꯄꯤ ꯃꯆꯥꯁꯤ, ꯃꯥꯁꯤ ꯀꯔꯤꯒꯨꯝꯕ ꯃꯔꯣꯟ ꯊꯣꯛꯂꯛꯑꯕ, ꯃꯥꯒꯤ ꯑꯅꯥꯕꯁꯤ ꯈꯔ ꯐꯔꯛ ꯇꯥꯔꯒꯗꯤ ꯊꯧꯗꯣꯛꯁꯤꯒꯤ ꯑꯁꯦꯡꯕ ꯃꯔꯝ ꯈꯔꯗꯤ ꯁꯣꯏꯗꯅꯃꯛꯀꯤ ꯈꯪꯒꯅꯤ꯫ ꯎꯅꯥꯎꯒꯤ ꯃꯐꯝ ꯁꯤꯗ ꯃꯃꯥꯡꯗ ꯑꯩꯅ ꯇꯝꯖꯈꯤꯕꯗꯁꯨ ꯅꯨꯄꯤ ꯃꯆꯥ ꯑꯃ ꯃꯃꯥꯒ ꯏꯪꯈꯣꯜꯗ ꯊꯕꯛ ꯁꯨꯕ ꯑꯩꯈꯣꯏꯒꯤ ꯂꯩꯕ ꯃꯇꯝ ꯍꯥꯏꯇꯥꯔꯦ, ꯃꯈꯣꯏꯒꯤꯗꯤ ꯂꯧ ꯄꯔꯤ ꯇꯔꯨꯛ ꯇꯔꯦꯠ ꯃꯤ ꯑꯃꯅ ꯆꯥꯎꯅ ꯎꯅꯕꯅꯤꯅ, ꯃꯃꯥꯗꯨꯅ ꯌꯥꯝꯅ ꯂꯥꯞꯅ ꯂꯧꯗꯨꯒꯤ ꯀꯥꯆꯤꯟꯗ ꯂꯩꯕ, ꯑꯗꯨ ꯃꯆꯥꯅꯨꯄꯤꯅ ꯁꯣꯝꯗ ꯈꯔ ꯌꯥꯝꯅ ꯂꯥꯞꯅ ꯂꯩꯕ, ꯑꯗꯨꯒ ꯃꯆꯥꯅꯨꯄꯤꯗꯨ ꯃꯊꯟꯇ ꯂꯩꯕ ꯅꯥꯄꯤ, ꯑꯩꯈꯣꯏꯒꯤ ꯎꯅꯥ, ꯀꯔꯤ ꯍꯥꯏꯇꯥꯔꯦ, ꯃꯅꯥ ꯃꯁꯤꯡ ꯃꯌꯥꯝ ꯍꯧꯕ ꯃꯔꯛꯇꯨꯗ ꯃꯆꯥꯅꯨꯄꯤꯗꯨ ꯅꯨꯄꯥ ꯃꯔꯤꯅ ꯆꯪꯉꯒ ꯏꯖꯠ ꯃꯥꯡꯍꯟꯕ꯫ ꯃꯃꯥꯅ ꯎꯗꯕ꯫ ꯃꯃꯩꯊꯪꯗ ꯃꯆꯥꯅꯨꯄꯤꯗꯨ ꯀꯗꯥꯏ ꯆꯠꯈ꯭ꯔꯖꯥꯠꯅꯣ? ꯂꯧ ꯃꯆꯤꯗꯒꯤ ꯌꯦꯡꯉꯛꯑꯀꯥꯟꯗ ꯑꯁ꯭ꯋꯥꯏꯗ ꯂꯩꯈꯤꯕꯅꯤꯅꯦꯅ ꯃꯃꯥꯗꯨꯅ ꯈꯣꯡꯅ ꯂꯥꯛꯄꯗꯨ ꯃꯤꯅꯤꯠ ꯐꯅꯌꯥꯝ ꯆꯪꯉꯤꯗ, ꯂꯧ ꯄꯔꯤ ꯑꯅꯤ ꯑꯍꯨꯝꯁꯤ ꯈꯣꯡꯅ ꯂꯥꯛꯄꯅꯤꯅ꯫ ꯃꯗꯨꯒꯤ ꯃꯔꯛꯇꯨꯗ ꯃꯆꯥꯅꯨꯄꯤꯁꯤ ꯃꯐꯝ ꯑꯗꯨꯗ ꯏꯖꯠ ꯃꯥꯡꯍꯜꯂ ꯃꯇꯨꯡꯗ ꯅꯨꯡꯅ ꯁꯨꯗꯠꯇꯅ ꯃꯁꯛ ꯃꯃꯤꯡ ꯈꯪꯗꯅꯕ ꯇꯧꯕꯗꯒꯤ ꯅꯨꯄꯤꯗꯨ ꯁꯤꯈꯤ꯫ ꯃꯗꯨ ꯁꯤꯔ ꯃꯇꯨꯡꯗ ꯃꯗꯨꯒꯤ ꯁꯦꯞꯇꯦꯝꯕꯔ ꯊꯥꯗꯅꯤ, ꯃꯃꯥꯡꯗ ꯑꯩꯅ ꯂꯤꯖꯈ꯭ꯔꯕꯅꯤ ꯋꯥꯔꯤꯁꯤꯁꯨ, ꯎꯅꯥꯎꯗ ꯊꯣꯛꯄ ꯀꯦꯁ ꯑꯃ꯫ ꯑꯗꯨ ꯃꯐꯝꯗ ꯄꯨꯂꯤꯁꯅ ꯉꯥꯛꯁꯟꯗꯅ ꯑꯩꯈꯣꯏꯒꯤ ꯅ꯭ꯌꯨꯁ ꯆꯦꯅꯦꯜꯒꯤ ꯃꯤꯁꯤꯡ ꯆꯪꯍꯟꯗꯗꯅ, ꯑꯁꯤꯒꯨꯝꯕ ꯊꯧꯗꯣꯛ ꯀꯌꯥꯁꯨ ꯂꯩꯈ꯭ꯔꯦ꯫ ꯃꯗꯨꯒꯤ ꯃꯊꯪꯗ CBIꯒꯤ ꯊꯤꯒꯠꯂꯛꯄꯅ ꯃꯈꯣꯏ ꯊꯧꯗꯣꯛꯇꯨ ꯆꯦꯟꯅꯕ ꯃꯤ ꯃꯔꯤ ꯐꯥꯒꯠꯂ CBIꯅ ꯊꯤꯒꯠꯈꯤ꯫ ꯊꯤꯒꯠꯄꯗꯨꯗ ꯃꯈꯣꯏ ꯃꯔꯥꯜ ꯂꯩꯕ ꯆꯤꯡꯅꯕꯗꯨ ꯐꯥꯈꯤ꯫ ꯑꯗꯨꯒ ꯐꯥꯔꯤꯁꯤ ꯃꯗꯨꯒꯤ ꯀ꯭ꯂꯣꯖꯔ ꯔꯤꯄꯣꯔꯠ ꯑꯃ ꯊꯥꯡꯒꯠꯈ꯭ꯔꯁꯨ ꯍꯧꯖꯤꯛ ꯐꯥꯎꯕ ꯃꯈꯣꯏꯅꯅꯤ ꯍꯥꯏꯕꯒꯤ ꯆꯞ ꯆꯥꯕ ꯄ꯭ꯔꯨꯐꯁꯦ ꯄꯤꯕ ꯉꯝꯗꯕꯗꯤ ꯍꯧꯖꯤꯛ ꯐꯥꯎꯕ ꯗꯟꯗꯤ ꯄꯤꯗ꯭ꯔꯤ꯫ ꯑꯃꯔꯣꯝꯗ ꯅꯨꯄꯤ ꯃꯆꯥꯗꯨ ꯃꯥꯒꯤ ꯍꯛꯆꯥꯡꯗꯨ ꯌꯥꯝꯅ ꯊꯨꯅ ꯑꯍꯤꯡꯗꯨꯗ ꯄꯨꯔꯛꯑꯒ ꯑꯩꯈꯣꯏꯒꯤ ꯂꯧꯕꯨꯛ ꯑꯃꯗ ꯃꯩ ꯊꯥꯗꯣꯛꯑꯒ ꯄꯣꯠꯂꯣꯏꯊꯣꯛꯈꯤ, ꯏꯃꯨꯡ ꯃꯅꯨꯡꯒꯤ ꯃꯤ ꯑꯃꯇ ꯌꯥꯎꯗꯅ꯫ ꯀꯔꯤꯒꯤꯅꯣ ꯈꯪꯗꯦ꯫ ꯁꯣ, ꯎꯅꯥꯎꯗ ꯊꯣꯛꯈꯤꯕ ꯊꯧꯗꯣꯛꯇꯨꯅꯤ ꯃꯁꯤꯃꯒꯤ ꯁꯦꯞꯇꯦꯝꯕꯔꯗ ꯍꯥꯀꯨꯝ ꯊꯣꯛꯈꯤꯕ ꯊꯧꯗꯣꯛꯇꯨꯒ ꯍꯟꯗꯛ ꯐꯦꯕ꯭ꯔꯨꯋꯥꯔꯤꯒꯤ ꯇꯥꯡ 17ꯇ ꯊꯣꯛꯏꯕꯁꯤꯒ꯫ ꯑꯗꯨꯒꯤ ꯃꯃꯥꯡꯗ ꯑꯃꯨꯛ ꯎꯅꯥꯎꯗ ꯑꯃ ꯅꯨꯄꯤ ꯃꯆꯥ ꯑꯃꯁꯨ ꯊꯣꯛꯈ꯭ꯔꯦ, ꯑꯩꯅ ꯑꯃꯨꯛꯁꯨ ꯇꯝꯖꯈ꯭ꯔꯦ꯫ ꯃꯗꯨꯁꯨ ꯑꯩꯈꯣꯏꯒꯤ ꯃꯟꯗꯤꯔ ꯑꯃꯒꯤ ꯃꯅꯤꯡꯗ ꯅꯨꯄꯤ ꯃꯆꯥ ꯑꯃ ꯑꯗꯨꯒꯤ ꯃꯟꯗꯤꯔꯒꯤ ꯀꯩꯅꯣꯗꯨꯅ, ꯑꯩꯈꯣꯏꯒꯤ ꯄꯨꯖꯥꯔꯤꯗꯨꯅ ꯑꯩꯈꯣꯏꯒꯤ ꯔꯦꯞ ꯆꯠꯊꯈꯤꯕꯒꯤ ꯍꯥꯏꯇꯥꯔꯦ, ꯃꯗꯨꯒꯤ ꯊꯧꯗꯣꯛ ꯑꯃꯁꯨ ꯊꯣꯛꯈ꯭ꯔꯦ ꯎꯅꯥꯎꯒꯤ ꯀꯦꯁꯁꯤꯡꯁꯦ꯫ ꯑꯗꯨꯒ ꯁꯤ ꯅꯠꯇꯕ ꯎꯅꯥꯎꯒꯤ ꯑꯃꯁꯨ ꯒꯥꯔꯤ ꯑꯦꯛꯁꯤꯗꯦꯟ ꯇꯧꯍꯟꯗꯅ ꯑꯩꯈꯣꯏꯒꯤ ꯁꯣꯛꯍꯟꯈꯤꯕ, MLAꯒꯤ ꯑꯗꯨꯒꯤ ꯑꯗꯥꯒꯤ ꯃꯔꯤꯅꯦꯅ ꯇꯧꯕ ꯋꯥꯔꯤ ꯑꯃꯁꯨ ꯂꯩꯈ꯭ꯔꯦ꯫ ꯎꯅꯥꯎ ꯑꯁꯤ ꯍꯟꯗꯛꯁꯤ ꯃꯃꯤꯡ ꯌꯥꯝ ꯆꯠꯂꯤꯁꯦ ꯑꯌꯥꯝꯕ ꯔꯦꯞ ꯀꯦꯁ, ꯑꯗꯨ ꯁꯤꯒꯨꯝꯕꯁꯤꯗꯤ ꯌꯥꯝ ꯆꯠꯂꯤ꯫ ꯑꯗꯨꯅ ꯍꯧꯖꯤꯛ ꯂꯥꯛꯏꯁꯤ ꯇꯣꯉꯥꯟ ꯇꯣꯉꯥꯟꯕ ꯑꯩꯈꯣꯏꯒꯤ ꯄꯣꯂꯤꯇꯤꯀꯦꯜ ꯄꯥꯔꯇꯤꯁꯤꯡ ꯑꯗꯨ ꯑꯗꯥ ꯍꯥꯏꯅꯔꯛꯄ ꯀꯥꯟꯗ ꯖꯪꯒꯜ ꯔꯥꯖ, UPꯒꯤ ꯑꯗꯨ ꯇꯧꯕ ꯑꯗꯥ ꯇꯧꯕ, ꯃꯥꯅ ꯍꯥꯏꯕ ꯀꯌꯥꯝ ꯍꯥꯏꯔꯤ, ꯅꯨꯄꯤꯁꯤꯡꯒꯤ ꯉꯥꯛ ꯁꯦꯟꯅꯕ ꯃꯐꯝ ꯂꯩꯇꯦ꯫ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡꯗ ꯊꯣꯛꯂꯤꯕ ꯔꯦꯞ ꯀꯦꯁ, ꯃꯤꯍꯥꯠ ꯃꯤꯄꯨꯟ ꯃꯌꯥꯝꯁꯤꯗ ꯈ꯭ꯋꯥꯏꯗꯒꯤ ꯅꯨꯄꯤꯗ ꯃꯤꯑꯣꯠ ꯃꯤꯅꯩ ꯆꯠꯊꯕꯗ ꯅꯝꯕꯔ 1ꯁꯨ ꯑꯣꯏꯔꯤꯕ, ꯑꯗꯨꯒ ꯅꯨꯄꯤ 40,000 ꯆꯍꯤ ꯑꯃꯗ ꯔꯦꯞ ꯆꯠꯊꯕꯒꯤ ꯑꯗꯨꯒꯨꯝꯕ ꯂꯩꯔꯤꯕ ꯍꯥꯏꯔꯤꯕꯁꯤꯁꯨ ꯀꯦꯁꯇ ꯄꯥꯟꯕ ꯈꯛꯇꯅꯤ, ꯀꯦꯁ ꯄꯥꯟꯗꯕ ꯀꯌꯥ ꯃꯔꯨꯝꯁꯨ ꯂꯩ꯫ ꯁꯣ, ꯃꯁꯤꯅ ꯍꯧꯖꯤꯛ ꯑꯣꯏꯔꯤꯕ ꯋꯥꯐꯝꯁꯤꯗ ꯅꯨꯄꯤ ꯃꯆꯥ ꯑꯍꯨꯝꯁꯤ ꯑꯅꯤꯗꯤ ꯁꯤꯔꯦ, ꯑꯃꯅ ꯍꯣꯁꯄꯤꯇꯥꯜ ꯑꯟꯀꯟꯁꯤꯌꯁ ꯂꯩꯔꯤ꯫ ꯗꯣꯛꯇꯔꯅ ꯍꯥꯏꯔꯤ ꯃꯗꯨꯗꯤ ꯅꯨꯄꯤ ꯃꯆꯥꯁꯤ ꯍꯤꯡꯕꯒꯤ ꯆꯥꯟꯁ ꯌꯥꯝꯅ ꯅꯦꯝꯃꯤ ꯍꯥꯏꯔꯤ꯫ ꯑꯍꯥꯟꯕꯗꯗꯤ ꯁꯔꯀꯥꯔꯒꯤ ꯍꯣꯁꯄꯤꯇꯥꯜ ꯑꯃꯗ ꯌꯦꯡꯉꯝꯕꯅꯤ, ꯑꯗꯨꯕꯨ ꯀꯥꯟꯄꯨꯔꯒꯤ ꯁꯔꯀꯥꯔꯒꯤ ꯍꯣꯁꯄꯤꯇꯥꯜ ꯑꯃꯗ ꯌꯦꯡꯉꯝꯕꯗꯤ ꯅꯨꯄꯤ ꯃꯆꯥꯁꯤ ꯄꯨꯔꯒ ꯍꯧꯖꯤꯛꯁꯤ ꯄ꯭ꯔꯥꯏꯚꯦꯠ ꯍꯣꯁꯄꯤꯇꯥꯜ ꯑꯃꯗ ꯌꯦꯡꯉꯦ꯫ ꯑꯗꯨꯒ ꯍꯧꯖꯤꯛ ꯗꯣꯛꯇꯔꯁꯤꯡ ꯃꯗꯨꯕꯨ ꯌꯦꯡꯉꯤꯕꯁꯤꯡꯅ ꯃꯥꯒꯤ ꯍꯧꯖꯤꯛ ꯃꯥꯒꯤ ꯀꯩꯅꯣꯁꯤ ꯑꯟꯀꯟꯁꯤꯌꯁ ꯀꯩꯅꯣꯗ ꯆꯠꯈ꯭ꯔꯦꯅ ꯍꯥꯏꯔꯤ, ꯀꯣꯃꯥꯔꯣꯝꯗ꯫ ꯑꯗꯨꯒ ꯂꯩꯔꯤꯕ ꯐꯤꯕꯝꯁꯤꯗ ꯍꯤꯡꯕꯒꯤ ꯆꯥꯟꯁ ꯌꯥꯝ ꯅꯦꯝꯃꯤ ꯍꯥꯏꯔꯤ꯫ ꯑꯗꯨꯅ ꯅꯨꯄꯤꯁꯤꯅ ꯍꯤꯡꯉꯛꯑꯒꯗꯤ ꯊꯧꯗꯣꯛꯁꯦ ꯇꯁꯦꯡꯅ ꯃꯈꯣꯏ ꯃꯈꯨꯠ ꯄꯨꯜꯂꯒ ꯃꯐꯝꯗꯨ ꯀꯅꯥꯅ ꯍꯨ ꯄꯤꯖꯈꯤꯕꯅꯣ? ꯍꯨ ꯄꯤꯖꯔꯒꯗꯤ ꯄꯣꯁꯃꯣꯔꯇꯦꯝꯒꯤ ꯔꯤꯄꯣꯔꯠꯇ ꯄꯨꯡ 6ꯀꯤ ꯃꯃꯥꯡꯗ ꯍꯨ ꯄꯤꯖꯈꯤꯕꯅꯤ ꯍꯥꯏꯔꯤꯕꯁꯤ ꯆꯥꯟꯅꯒꯗꯧꯔꯤꯕ꯭ꯔꯥ, ꯆꯥꯟꯅꯔꯣꯏꯗꯧꯔꯤꯕ꯭ꯔꯥ? ꯊꯧꯗꯣꯛꯁꯦ ꯍꯦꯛ ꯊꯣꯛꯈ꯭ꯔ ꯃꯇꯨꯡꯗ ꯏꯃꯨꯡ ꯃꯅꯨꯡꯅ ꯄꯨꯂꯤꯁꯇ FIR ꯄꯥꯟꯅꯕ ꯍꯣꯠꯅꯈꯤ, ꯑꯗꯨꯕꯨ ꯈꯨꯗꯛꯇ ꯄꯥꯟꯈꯤꯗꯦ꯫ ꯌꯥꯝꯅ ꯊꯦꯡꯊꯔꯒ FIR ꯄꯥꯜꯂꯤ ꯍꯥꯏꯕꯒꯤ ꯋꯥꯐꯝ ꯑꯃ ꯂꯥꯛꯏ꯫ ꯑꯗꯨ ꯑꯣꯏꯔꯒꯗꯤ ꯀꯔꯤꯒꯤꯗꯃꯛꯇ ꯏꯃꯨꯡ ꯃꯅꯨꯡꯁꯤꯒꯤ ꯀꯦꯁꯁꯤ ꯄꯨꯂꯤꯁꯅ ꯊꯦꯡꯊꯅ ꯄꯥꯟꯈꯤꯕꯅꯣ? ꯀꯦꯁ ꯑꯁꯤꯒꯤ ꯃꯇꯨꯡꯗ ꯍꯧꯖꯤꯛꯇꯤ ꯂꯩꯕ ꯌꯥꯗ꯭ꯔꯦ꯫ ꯑꯩꯈꯣꯏꯒꯤ DIG, IG, ꯑꯗꯩ ꯃꯌꯥꯝ ꯂꯩꯔꯤꯕ ꯄꯨꯂꯤꯁꯀꯤ ꯄ꯭ꯔꯁꯥꯁꯟ ꯃꯌꯥꯝꯁꯤꯅ ꯍꯧꯖꯤꯛꯁꯤ ꯀꯦꯁꯁꯤꯒꯤ ꯃꯇꯥꯡꯗ ꯃꯐꯝ ꯑꯗꯨꯗ ꯅꯨꯃꯤꯗꯥꯡ ꯑꯍꯤꯡ ꯂꯦꯛꯇꯅ ꯊꯤꯖꯤꯟ ꯍꯨꯝꯖꯤꯟꯕ, ꯑꯗꯒꯤ ꯁ꯭ꯅꯤꯐꯔ ꯗꯣꯒ ꯁꯤꯖꯤꯟꯅꯗꯅ ꯃꯤ ꯈꯣꯡꯒꯨꯜ ꯂꯤꯕ ꯈꯣꯠꯄꯅꯆꯤꯡꯕ ꯀꯌꯥꯃꯔꯨꯝ ꯇꯧꯔꯤ ꯍꯧꯖꯤꯛ ꯑꯉꯛꯄ ꯑꯣꯏꯅ꯫ ꯑꯗꯨꯒ ꯌꯥꯝꯅ ꯍꯣꯠ ꯅ꯭ꯌꯨꯁ, ꯑꯗꯨꯒ ꯌꯥꯝ ꯅꯨꯡꯉꯥꯏꯇꯕ ꯅ꯭ꯌꯨꯁ ꯑꯃ ꯍꯥꯏꯔꯒꯗꯤ ꯏꯟꯗꯤꯌꯥꯒꯤ ꯑꯣꯏꯅ ꯍꯧꯖꯤꯛ ꯂꯩꯔꯤꯕ ꯋꯥꯐꯝꯁꯤ, ꯎꯅꯥꯎꯗ ꯅꯨꯄꯤ ꯃꯆꯥ ꯑꯍꯨꯝ ꯁꯖꯤꯛ ꯐꯥꯟꯕ ꯆꯠꯈ꯭ꯔꯒ ꯍꯪꯒꯥꯝ ꯃꯔꯛ, ꯑꯩꯈꯣꯏꯒꯤ ꯃꯅꯥ ꯃꯁꯤꯡ ꯊꯥꯕ ꯃꯔꯛ ꯑꯃꯗ ꯅꯩꯈꯥꯏꯔꯒ ꯊꯝꯃꯒ ꯃꯁꯥꯗꯨ ꯂꯣꯟꯁꯤꯟꯅꯔꯒ ꯊꯝꯃꯝꯕ, ꯃꯈꯨꯠ ꯄꯨꯜꯂꯝꯕ, ꯃꯆꯤꯟꯗ ꯍꯨ ꯄꯥꯟꯕ꯫ ꯄꯣꯁꯃꯣꯔꯇꯦꯝꯒꯤ ꯔꯤꯄꯣꯔꯠꯇ ꯑꯃꯨꯛ ꯍꯥꯏꯔꯤ ꯃꯗꯨꯗꯤ ꯃꯁꯥꯗ ꯆꯩꯐꯝ ꯗꯥꯛꯐꯝ ꯑꯃꯠꯇ ꯂꯩꯇꯦ꯫ ꯔꯦꯞ ꯆꯠꯊꯈꯤꯗꯦ꯫ ꯕꯠ ꯀꯅꯥꯅ ꯇꯧꯔꯤꯅꯣ? ꯁꯨꯁꯥꯏꯠ ꯇꯧꯕꯒꯤ ꯑꯣꯏꯒꯗꯧꯔꯤꯕ꯭ꯔꯥ? ꯏꯃꯨꯡ ꯃꯅꯨꯡꯅ ꯍꯥꯏꯔꯤ ꯃꯈꯣꯏ ꯅꯨꯡꯉꯥꯏꯇꯕ ꯀꯔꯤꯝ ꯂꯩꯇꯦ, ꯃꯈꯣꯏꯒꯤ ꯄꯦꯟꯗꯕ ꯀꯔꯤꯝ ꯂꯩꯇꯦ, ꯏꯃꯨꯡ ꯃꯅꯨꯡꯁꯤꯗ ꯑꯩꯈꯣꯏ ꯃꯈꯣꯏꯗ ꯇꯦꯟꯁꯟ ꯄꯤꯕ ꯂꯩꯇꯦ, ꯃꯈꯣꯏꯅ ꯅꯨꯡꯉꯥꯏꯇꯕ ꯈꯣꯠꯇꯕꯒꯤ ꯁꯤꯖꯅꯕꯒꯤ ꯃꯔꯝꯁꯨ ꯑꯝꯇ ꯂꯩꯇꯦ ꯍꯥꯏꯔꯤ꯫ ꯃꯔꯝꯁꯤꯅ ꯍꯧꯖꯤꯛꯁꯤ ꯃꯊꯟꯇ ꯁꯤꯖꯔꯤꯕ꯭ꯔꯥ, ꯔꯦꯞ ꯆꯠꯊꯅꯕ ꯍꯣꯠꯅꯔꯝꯕ꯭ꯔꯥ, ꯑꯗꯨꯒ ꯄꯣꯁꯃꯣꯔꯇꯦꯝꯗ ꯔꯦꯞ ꯅꯠꯇꯦ ꯍꯥꯏꯔꯤꯗꯨꯅꯗꯤ ꯃꯈꯣꯏꯅ ꯃꯐꯝ ꯑꯗꯨꯗ ꯁꯖꯤꯛ ꯐꯥꯟꯐꯝꯁꯨ ꯂꯩꯇꯕ ꯃꯐꯝꯗꯨꯗ ꯁꯖꯤꯛ ꯐꯥꯟꯕ ꯊꯥꯡꯒꯣꯜ ꯄꯥꯏꯔ ꯂꯥꯛꯑꯝꯃꯤꯗꯨ ꯃꯇꯧ ꯀꯔꯝꯅꯅꯣ? ꯃꯤꯅ ꯑꯇꯣꯞꯄ ꯃꯐꯝꯗꯒꯤ ꯃꯈꯣꯏ ꯐꯥꯔ ꯄꯨꯔꯛꯑ ꯃꯐꯝꯗꯨ ꯊꯝꯃꯝꯃꯤꯕ꯭ꯔꯥ? ꯍꯨ ꯄꯤꯖꯒꯦꯅ ꯄꯤꯖꯔꯝꯃꯤꯕ꯭ꯔꯥ? ꯄꯨꯡ 6 ꯍꯥꯏꯔꯒꯗꯤ ꯁꯤꯔꯤꯕ ꯆꯠꯊꯣꯛꯈꯤꯕ ꯃꯇꯝꯗꯨꯒ ꯐꯪꯉꯤ ꯃꯇꯝꯁꯤꯒꯁꯨ ꯆꯥꯟꯅꯗ꯭ꯔꯤ꯫ ꯁꯣ, ꯑꯗꯣꯝꯒꯤ ꯊꯃꯣꯏꯗ ꯀꯔꯤ ꯐꯥꯎꯏ? ꯃꯁꯤꯒꯤ ꯑꯞꯗꯦꯠꯁꯤ ꯁꯣꯏꯗꯅ ꯑꯃꯨꯛ ꯃꯇꯨꯡꯗ, ꯄꯣꯁꯃꯣꯔꯇꯦꯝꯒꯤ ꯔꯤꯄꯣꯔꯠꯁꯤꯒꯤ ꯃꯇꯨꯡꯗ ꯅꯨꯄꯤ ꯃꯆꯥꯁꯦ ꯃꯥꯅ ꯀꯔꯤꯒꯨꯝꯕ ꯐꯔꯒꯗꯤ, ꯅꯨꯄꯤ ꯃꯆꯥꯁꯤꯅ ꯍꯦꯛ ꯐꯔꯛꯄ ꯃꯇꯝꯗ ꯎꯅꯥꯎꯒꯤ ꯀꯦꯁꯁꯤ ꯃꯈꯥ ꯑꯞꯗꯦꯠꯁꯤ ꯑꯃꯨꯛ ꯄꯤꯖꯒꯦ꯫ ꯉꯁꯤꯒꯤ 34ꯁꯨꯕ ꯑꯞꯗꯦꯠꯁꯤ ꯃꯇꯥꯡ ꯁ꯭ꯋꯥꯏꯗ ꯂꯣꯏꯁꯤꯟꯖꯒꯦ꯫ ꯑꯗꯨꯒ ꯃꯃꯥꯡꯒꯤ 33ꯒꯤ ꯀꯃꯦꯟ ꯌꯥꯝꯅ ꯄꯤꯕꯤꯔꯛꯏ꯫ ꯑꯗꯨꯒ ꯑꯩꯈꯣꯏꯒꯤ ꯊꯧꯔꯝꯁꯤꯗ ꯃꯌꯥꯝꯒꯤ ꯀꯃꯦꯟꯁꯦ ꯄꯥꯊꯣꯛꯆꯕ ꯉꯁꯤꯒꯤ ꯑꯣꯏꯅꯗꯤ ꯈꯨꯗꯣꯡ ꯆꯥꯖꯗ꯭ꯔꯦ꯫ ꯑꯗꯨꯒ ꯕꯆꯟ ꯋꯥꯍꯦꯡꯕꯝ ꯊꯥꯒꯠꯆꯔꯤ, ꯗꯤꯄꯛ ꯅꯤꯡꯊꯧꯖꯥ, ꯑꯗꯨꯒ ꯁꯗꯥꯅꯟ, ꯕꯤꯀꯤ ꯁꯤꯟꯍꯥ, ꯑꯗꯨꯒ ꯃꯥꯔꯤ ꯊꯥꯒꯠꯆꯔꯤ, ꯑꯗꯨ ꯁꯨꯕꯥꯁ ꯂꯥꯏꯁ꯭ꯔꯝ ꯊꯥꯒꯠꯆꯔꯤ, ꯑꯗꯨꯒ ꯅꯤꯉꯣꯝꯕꯝ ꯅꯥꯎꯕꯤ, ꯃꯃꯤꯡ ꯈꯤꯇꯪ ꯄꯥꯖꯔꯕꯗ ꯌꯥꯝꯕꯦꯝ ꯍꯔꯤꯗꯥꯁ, ꯅꯤꯜꯀꯃꯟ, ꯕꯣꯏꯅꯥꯎ ꯃꯩꯀꯥꯝ ꯊꯥꯒꯠꯆꯔꯤ, PK ꯊꯧꯗꯥꯝ, ꯏꯅꯥꯎꯕꯤ ꯊꯣꯛꯆꯣꯝ, K ꯄ꯭ꯔꯃꯦꯁ꯭ꯋꯔꯤ, ꯁꯨꯜꯇꯥꯟ ꯈꯥꯟ ꯊꯥꯒꯠꯆꯔꯤ, ꯍꯥꯎꯕꯤꯖꯝ ꯂꯛꯁꯃꯤ, ꯎꯇꯨꯞ ꯕꯣꯟ, ꯑꯃꯦꯔꯤꯀꯥꯟ ꯔꯦꯞ ꯁꯤꯡꯒꯔ ꯉꯔꯥꯡꯁꯨ ꯑꯩꯅ ꯍꯥꯏꯖꯈꯤꯕꯗꯣ, ꯑꯗꯨꯒ ꯃꯁꯤꯒꯤ ꯎꯇꯨꯞ ꯕꯣꯟ ꯀꯔꯤꯒꯨꯝꯕ ꯂꯤꯡꯀ ꯂꯩꯔꯗꯤ ꯑꯝꯇꯪ ꯊꯥꯖꯟꯕꯤꯔꯛꯑꯣ꯫ ꯑꯗꯣ KSS Romesh ꯁꯤꯡ, ꯊꯥꯒꯠꯆꯔꯤ ꯐꯥꯔꯁ ꯀꯃꯦꯟ꯫ ꯑꯗ ꯃꯃꯥꯡꯗꯁꯨ ꯀ꯭ꯔꯥꯏꯝ ꯔꯤꯄꯣꯔꯠ ꯆꯤꯠꯊꯗꯅ ꯇꯥꯖꯩꯅ ꯇꯥꯛꯄꯤꯔꯤ꯫ ꯁꯧꯒꯠꯄꯤꯕꯁꯤꯡꯗꯨ ꯊꯥꯒꯠꯆꯔꯤ꯫ ꯕ꯭ꯔꯣꯖꯦꯟꯗ꯭ꯔꯣ ꯆꯅꯃꯝ, "As a Manipuri, we proud of Diamond Radio Channel, long live Diamond Radio Channel" ꯍꯥꯏꯕꯤꯔꯤ, ꯊꯥꯒꯠꯆꯔꯤ꯫ ꯃꯁꯤꯒꯤꯗꯃꯛꯇ ꯊꯧꯅꯥꯎꯖꯝ ꯐꯦꯃꯤꯂꯤ ꯊꯥꯒꯠꯆꯔꯤ꯫ ꯃꯃꯥꯡꯒꯤ ꯀꯩꯅꯣꯗꯨꯗ ꯄꯤꯔꯛꯄꯅꯤ, ꯀꯃꯦꯟꯁꯤ ꯄꯤꯕꯤꯔꯛꯄꯁꯦ 94 ꯀꯃꯦꯟ ꯐꯪꯖꯩ, ꯃꯁꯤꯒꯤꯗꯃꯛ ꯊꯥꯒꯠꯆꯔꯤ꯫ ꯀꯃꯦꯟ ꯃꯌꯥꯝ ꯌꯥꯎꯕꯤꯌꯨ, ꯑꯗꯨꯒ ꯃꯁꯤꯒꯤ 50ꯁꯨꯕ ꯏꯄꯤꯁꯣꯗꯇ ꯀꯃꯦꯟ ꯄꯤꯕꯤꯔꯤꯁꯤꯡꯒꯤ ꯑꯩꯈꯣꯏ ꯗ꯭ꯔꯣ ꯑꯃ ꯇꯧꯖꯗꯣꯏꯅꯤ, ꯁꯄꯣꯔꯠ ꯇꯧꯕꯤꯌꯨ꯫ ꯁꯣ, ꯉꯁꯤꯒꯤꯗꯤ ꯎꯅꯥꯎꯗ ꯅꯨꯄꯤ ꯃꯆꯥ ꯑꯍꯨꯝ ꯁꯖꯤꯛ ꯐꯥꯟꯕ ꯆꯠꯈꯤꯕꯗ ꯑꯅꯤ ꯁꯤꯔꯦ, ꯑꯃꯅ ꯑꯩꯈꯣꯏꯒꯤ ꯑꯟꯀꯟꯁꯤꯌꯁꯇ ꯂꯩꯔꯦ꯫ ꯊꯣꯛꯈꯤꯕ ꯊꯧꯗꯣꯛꯁꯤ ꯇꯥꯡ 17 ꯐꯦꯕ꯭ꯔꯨꯋꯥꯔꯤꯒꯤ ꯄꯨꯡ 3 ꯇꯥꯕ ꯃꯇꯝꯗꯅꯤ꯫ ꯑꯗꯨꯒ ꯀꯅꯥꯅ ꯀꯔꯤꯒꯤꯗꯃꯛ, ꯑꯗꯨꯒ ꯃꯈꯣꯏꯅ ꯇꯧꯖꯔꯤꯕ꯭ꯔꯥ, ꯀꯔꯤꯒꯤꯗꯃꯛꯇꯅꯣ ꯂꯩꯔꯤꯕ ꯋꯥꯐꯝꯁꯤꯡ ꯑꯁꯤꯗ ꯍꯧꯖꯤꯛ ꯑꯉꯥꯡꯁꯤꯅ ꯂꯩꯍꯧꯔꯤꯕꯁꯤꯅ ꯍꯤꯡꯉꯛꯄꯗꯨꯅꯤ ꯃꯤꯌꯥꯝꯅ ꯉꯥꯏꯔꯤꯁꯦ꯫ ꯀꯔꯤ ꯐꯥꯎꯕꯤ? ꯅꯨꯄꯤ ꯃꯆꯥꯁꯤꯡꯅ ꯁꯖꯤꯛ ꯐꯥꯟꯕ ꯆꯠꯈꯤꯕꯗ ꯄꯨꯡ 3ꯗꯒꯤꯅ ꯄꯨꯡ 6, 7 ꯐꯥꯎ ꯍꯜꯂꯛꯇꯕ ꯃꯇꯝ ꯑꯗꯨꯗ ꯃꯈꯣꯏ ꯊꯤꯔꯨꯕ ꯃꯇꯝꯗ ꯑꯗꯨꯃꯥꯏꯅ ꯂꯧꯕꯨꯛꯇ ꯂꯩꯔꯝꯈꯤ꯫ ꯁꯣ, ꯏꯟꯗꯤꯌꯥꯁꯤ ꯅꯨꯄꯤꯁꯤꯡꯒꯤ ꯈꯣꯡꯐꯝꯁꯤ ꯀꯌꯥꯃꯨꯛ ꯌꯥꯝꯅ ꯆꯦꯠꯅ ꯂꯩꯔꯤꯕꯒꯦ? ꯑꯗꯣꯝꯒꯤ ꯊꯃꯣꯏꯗ ꯀꯔꯤ ꯐꯥꯎꯏ? ꯁꯣ, ꯉꯁꯤꯒꯤꯗꯃꯛꯇꯗꯤ ꯃꯇꯥꯡ ꯑꯁꯤꯗ ꯀ꯭ꯔꯥꯏꯝ ꯑꯞꯗꯦꯠ 34ꯁꯨꯕ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯑꯃꯨꯛ ꯍꯟꯅ ꯈꯨꯔꯨꯝꯖꯔꯤ꯫